ꯆꯤꯡ ꯑꯉꯝꯕꯤꯒꯤ ꯃꯇꯣꯟꯗ ꯀꯥꯔ ꯃꯇꯨꯡꯗ ꯃꯇꯣꯟ ꯌꯧꯅ ꯀꯥꯈꯠꯂꯒ ꯍꯥꯏꯇꯥꯔꯦ ꯂꯝꯕꯤ ꯃꯇꯣꯟ ꯌꯧꯅ ꯀꯥꯈꯠꯂꯒ ꯁꯤꯗꯒꯤ ꯍꯧꯔꯦ ꯁꯦꯝꯕꯁꯦ ꯃꯣꯏꯁꯦ ꯌꯥꯝ ꯐꯖꯅ ꯁꯦꯝꯃꯦ ꯃꯐꯝꯁꯦ ꯁꯤꯂꯦꯠ ꯁꯤꯗꯒꯤ ꯗꯦꯀꯣꯔꯦꯁꯟꯒꯁꯦ ꯌꯥꯝ ꯐꯖꯅ ꯅꯥꯟꯅ ꯁꯦꯝꯃꯒ ꯊꯝꯃꯦ ꯃꯐꯝꯁꯦ ꯌꯥꯝ ꯃꯑꯣꯡ ꯆꯥꯅ ꯁꯤꯒꯤ ꯂꯩꯔꯤꯕ ꯚ꯭ꯌꯨ ꯃꯌꯥꯝ ꯄꯣꯊꯥꯁꯪ ꯄꯣꯊꯥꯁꯪꯁꯤꯅ ꯃꯌꯥꯝꯒꯤ ꯁꯦꯡꯗꯣꯛꯇꯨꯅ ꯈꯣꯠꯇꯣꯛꯇꯨꯅ ꯅꯥꯟꯅ ꯊꯝꯃꯦ ꯀꯣꯏꯕꯅꯤ ꯌꯥꯝ ꯅꯥꯟꯅ ꯂꯩꯌꯦ ꯄꯣꯊꯥꯁꯪ ꯑꯅꯤ ꯍꯥꯏꯇꯥꯔꯦ ꯅꯥꯀꯟ ꯅꯥꯀꯟꯗ ꯄꯣꯊꯥꯁꯪ ꯑꯃꯃꯝꯅ ꯊꯝꯃꯤꯁꯦ ꯁꯤꯁꯤꯅ ꯄꯣꯊꯥꯁꯪ ꯑꯅꯤ ꯁꯨꯕ ꯐꯦꯃꯤꯂꯤ ꯗꯤꯅꯔꯒꯨꯝꯕ ꯐꯦꯃꯤꯂꯤ ꯂꯟꯁꯀꯨꯝꯕ ꯂꯥꯛꯄꯗ ꯌꯥꯝ ꯅꯨꯡꯉꯥꯏꯒꯗꯕ ꯃꯐꯝꯅꯤ ꯃꯐꯝꯁꯦ ꯁꯤ ꯑꯗꯒꯤ ꯁꯤꯒ ꯑꯀꯣꯏꯕ ꯑꯗꯒꯤ ꯁꯤꯗꯒꯤꯅ ꯃꯈꯥ ꯑꯩꯈꯣꯏꯅ ꯍꯧꯖꯤꯛ ꯍꯥꯏꯒꯠꯂꯛꯄ ꯑꯩꯈꯣꯏꯅ ꯀꯥꯈꯠꯂꯛꯄ ꯂꯝꯕꯤꯒꯤ ꯚ꯭ꯌꯨ ꯃꯇꯦꯛꯇꯨ ꯎꯗꯣꯏꯒꯤꯅꯤ ꯁꯣꯝꯗꯒꯤꯅ ꯑꯗꯒꯤ ꯀꯣꯏꯕ ꯍꯥꯏꯇꯥꯔꯦ ꯑꯁꯨꯝ ꯀꯣꯏꯔꯒ ꯑꯗꯨꯒ ꯁꯤꯗꯒꯤ ꯍꯥꯏꯐꯦꯠ ꯌꯦꯡꯕꯗꯁꯨ ꯁꯤꯒꯤ ꯚ꯭ꯌꯨꯁꯤꯅ ꯂꯩꯔꯤꯁꯦ ꯃꯐꯝꯁꯦ ꯌꯥꯝ ꯐꯖꯩ ꯃꯊꯛꯇ ꯁꯨꯃꯥꯏꯅ ꯌꯥꯝ ꯁꯔꯄ꯭ꯔꯥꯏꯖ ꯑꯣꯏꯅ ꯂꯩꯔꯝꯕꯁꯦ ꯃꯁꯤꯃ ꯊꯥꯖꯗꯦ ꯍꯥꯏꯗꯤ ꯌꯥꯝ ꯃꯑꯣꯡ ꯇꯥꯅ ꯃꯊꯛ ꯃꯇꯣꯟ ꯆꯤꯡ ꯃꯇꯣꯟꯗ ꯁꯦꯝꯃꯒ ꯂꯩꯔꯝꯃꯦ ꯍꯥꯏꯇꯥꯔꯦ ꯍꯧꯖꯤꯛꯀꯤ ꯁꯤꯒꯤ ꯚ꯭ꯌꯨꯁꯦ ꯑꯃ ꯂꯩꯔꯦ ꯑꯗꯨꯒ ꯃꯊꯪꯗ ꯍꯧꯖꯤꯛꯀꯤ ꯄꯣꯊꯥꯁꯪ ꯑꯅꯤꯗꯨꯒꯤ ꯃꯊꯛꯇ ꯍꯥꯏꯇꯥꯔꯦ ꯑꯇꯣꯞꯄ ꯃꯐꯝ ꯈꯔ ꯌꯦꯡꯕꯗ ꯑꯩꯈꯣꯏꯒꯤ ꯀꯔꯤ ꯍꯥꯏꯗꯣꯏꯅꯣ ꯈꯪꯗꯦ ꯃꯐꯝꯗꯣ ꯑꯩꯈꯣꯏꯒꯤ ꯑꯇꯣꯞꯄ ꯒꯥꯔꯗꯦꯟꯁꯤꯡ ꯇꯧꯅꯕ ꯑꯗꯨꯃꯥꯏꯅ ꯍꯥꯏꯇꯥꯔꯦ ꯃꯑꯣꯡ ꯃꯔꯤꯟ ꯇꯥꯅ ꯁꯦꯝꯕ ꯈꯤꯇꯪꯒ ꯂꯩꯔꯤ ꯑꯗꯨ ꯎꯠꯂꯛꯀꯦ ꯌꯦꯡꯉꯨ ꯁꯤꯁꯦ ꯁꯤꯁꯤꯅꯦ ꯌꯥꯝ ꯊꯥꯖꯗꯅ ꯁꯤ ꯃꯔꯛꯇ ꯃꯌꯥꯏꯗ ꯌꯥꯝ ꯐꯖꯅ ꯆꯤꯡ ꯃꯇꯣꯟꯗ ꯌꯥꯝ ꯐꯖꯅ ꯂꯩꯔꯝꯃꯦ ꯍꯥꯏꯇꯥꯔꯦ ꯁꯤꯃꯗꯤ ꯊꯥꯖꯗꯦ ꯍꯥꯏꯗꯤ ꯄꯤꯛꯈ꯭ꯔꯕ ꯌꯥꯝ ꯀꯟꯅ ꯆꯥꯎꯕ ꯅꯠꯇꯦ ꯆꯤꯡꯁꯦ ꯁꯤꯒꯤ ꯃꯇꯣꯟꯗ ꯁꯨꯃꯥꯏꯅ ꯌꯥꯝ ꯆꯥꯎꯅ ꯍꯥꯏꯗꯤ ꯀꯣꯏꯔꯒ ꯁꯦꯝꯃꯒ ꯂꯩꯔꯝꯒꯅꯤ ꯊꯥꯖꯗꯕ ꯍꯥꯏꯇꯥꯔꯦ ꯁꯤꯃ ꯌꯥꯝ ꯐꯖꯅ ꯂꯩꯔꯝꯃꯦ ꯁꯤ ꯒꯥꯔꯗꯦꯟꯁꯤꯒꯤ ꯈ꯭ꯋꯥꯏꯒꯤ ꯏꯁꯄꯦꯁꯤꯌꯦꯂꯤꯇꯤ ꯍꯥꯏꯔꯒꯗꯤ ꯁꯤꯒꯤ ꯃꯐꯝꯁꯨ ꯑꯣꯏꯗꯣꯏꯅꯤ ꯃꯇꯣꯟꯁꯦ ꯁꯦꯝꯃꯤꯕ ꯈꯨꯠꯁꯦꯝꯁꯦ ꯑꯗꯨꯒ ꯍꯥꯏꯗꯤ ꯊꯥꯖꯗꯅ ꯂꯩꯔꯤꯕ ꯈꯔꯁꯤ ꯈꯛ ꯅꯠꯇꯅ ꯍꯥꯏꯇꯥꯔꯦ ꯃꯈꯥꯗ ꯂꯩꯔꯤꯕ ꯈꯔ ꯈꯛꯇ ꯅꯠꯇꯅ ꯌꯥꯝ ꯃꯑꯣꯡ ꯇꯥꯅ ꯁꯦꯝꯃꯝꯃꯦ ꯁ꯭ꯋꯥꯏꯁꯤꯃ ꯁꯤ ꯀꯣꯏꯕꯁꯤꯅꯤ ꯐꯖꯩ ꯌꯥꯝ ꯐꯖꯩ ꯁꯤ ꯌꯥꯝ ꯊꯥꯖꯗꯅ ꯑꯩꯗꯤ ꯑꯩꯈꯣꯏ ꯁꯦꯡꯅ ꯍꯥꯏꯔꯒꯗꯤ ꯑꯩꯒꯤꯗꯤ ꯌꯨꯝ ꯃꯅꯥꯛꯅꯤ ꯍꯥꯏꯇꯥꯔꯦ ꯑꯗꯣ ꯁꯨꯀꯨꯏꯅ ꯑꯩ ꯈꯪꯗꯦ ꯁꯨꯃꯥꯏꯅ ꯂꯩ ꯍꯥꯏꯕꯁꯦ ꯉꯔꯥꯡ ꯅꯍꯥꯟꯈꯛ ꯃꯌꯥꯝ ꯃꯊꯪ ꯁꯨꯝ ꯍꯥꯏꯅꯔꯛꯄꯗꯒꯤ ꯌꯦꯡꯉꯨꯒꯦꯅ ꯂꯥꯛꯄꯗ ꯁꯤꯒꯤ ꯚ꯭ꯌꯨꯁꯤ ꯑꯣꯏꯔꯝꯕꯅꯤ ꯍꯥꯏꯇꯥꯔꯦ ꯑꯩ ꯁꯤ ꯑꯃ ꯂꯩꯔꯦ ꯕꯣꯠ ꯁꯥꯏꯠꯇꯅꯦ ꯃꯥꯅ ꯗꯦꯀꯣꯔꯦꯁꯟꯁꯦ ꯁꯦꯝꯃꯒ ꯊꯝꯃꯤꯁꯦ ꯃꯐꯝꯁꯤꯗ ꯍꯥꯏꯗꯤ ꯁꯤꯗꯒꯤ ꯑꯃꯨꯛ ꯀꯣꯏꯔ ꯃꯇꯨꯡꯗ ꯍꯥꯏꯇꯥꯔꯦ ꯁꯣꯝꯗ ꯑꯣꯏ ꯊꯪꯕ ꯁꯥꯏꯠꯇ ꯁꯣꯝ ꯅꯥꯀꯟ ꯁꯥꯏꯠꯇ ꯑꯃꯨꯛꯁꯨ ꯆꯠꯂꯒ ꯑꯃꯨꯛꯁꯨ ꯂꯩꯔꯦ ꯁꯤ ꯂꯩꯔꯦ ꯌꯥꯝꯅ ꯃꯑꯣꯡ ꯆꯥꯅ ꯍꯥꯏꯗꯤ ꯀꯣꯛꯇꯤ ꯈꯔ ꯊꯥꯗꯕꯗꯤ ꯃꯥꯜꯂꯦ ꯐꯖꯩ ꯍꯥꯏꯇꯥꯔꯦ ꯁꯦꯝꯃꯛꯏꯕ ꯈꯨꯠꯁꯦꯝꯁꯦ ꯑꯩꯈꯣꯏꯒꯤ ꯌꯥꯏꯔꯤꯄꯣꯛ ꯆꯠꯄꯒꯤ ꯃꯥꯏꯀꯩꯗ ꯑꯩꯈꯣꯏ ꯑꯟꯗ꯭ꯔꯣꯒꯤ ꯄꯥꯔꯛ ꯑꯃ ꯂꯩꯕꯗꯣ ꯃꯌꯥꯝꯅ ꯌꯥꯝ ꯀꯥꯏꯅ ꯈꯪꯅꯔꯕ ꯑꯟꯗ꯭ꯔꯣ ꯄꯥꯔꯛ ꯍꯥꯏꯇꯥꯔꯦ ꯑꯗꯣꯝ ꯆꯠꯄꯒꯤ ꯂꯝꯕꯤꯗ ꯑꯣꯏꯗ ꯍꯥꯏꯗ꯭ꯔꯤꯉꯩꯗ ꯌꯦꯠꯂꯣꯝꯗ ꯂꯧꯕꯨꯛ ꯂꯣꯝꯗ ꯂꯝꯕꯤ ꯃꯆꯥ ꯑꯃ ꯆꯪꯕꯅꯦ ꯌꯥꯝ ꯀꯟꯅꯗꯤ ꯃꯤꯅ ꯈꯪꯗꯕꯅꯦ ꯑꯗꯨꯒꯤ ꯂꯝꯕꯤꯗ ꯆꯪꯗꯣꯏꯅꯤ
Sigi mapham matoonda sumaina leirangmani ase karam thajaramoi adi leiba sigi nakan dagi oira adagi views da nakan sai gi views da oigara yengbada fhjaba adagi nungaiba hai tare adi pulap pul hai tare sina mathak ki view khatani makha gi view se lei makha gi view duna torangna makha da mulakke adagi sigi fhjaba sina wane wadi asengba akoi manipur gi se isaliba khusaliba mayam priya ga namjundana soida chongtha wadi aruwas mayam se koiba lakpa mayam sini adi makha gi view amana makke makha gi view duna makha da kumaga amung nama kai tare do si kakatpagi lambi mate khara in saina mautre hapoutre kamaina si matun yoklakne yam laibne matang gate ge sang paga dum lambi do orom da har ka khala dum si matun dum yorabane Pota sangya koiba ni sina pota sangya koiba da sum angsil langam ni so jago mathak ki saruk loire makha da mayam unama facebook da unama bigi kanu to buda sing leiraga nakan da kana japdo adu duni kunum makha dam kumai yengdusi sigi stairs da kumaga amakha da ski singgi mapham da tadene kumai yengasi sigi dum uwa hore asigi ji view sine mayam na facebook yam unaba mayam yam hangnaba karai wai da mapham na hangnaba do asigi view sin sigi stairs se mon sam saya ta jiwa wa ni ngam kana ngam da bita do cha ngam do me amu ka kum ya mo this is that.
So ꯁꯤꯁꯤꯅꯤ ꯍꯧꯔꯣꯏ ꯍꯥꯏꯗꯤ ꯍꯧꯖꯤꯛꯀꯤ ꯂꯩꯔꯤꯕ ꯍꯥꯏꯗꯤ ꯃꯌꯥꯝꯅ ꯇꯣꯏꯅ ꯐꯦꯁꯕꯨꯛꯇ ꯅꯧꯅ ꯈꯪꯅꯔꯤꯕ ꯒꯥꯔꯗꯦꯟꯗꯨꯒꯤ ꯁꯝꯂꯞꯄ ꯕ꯭ꯔꯤꯐ ꯚ꯭ꯌꯨ ꯍꯥꯏꯇꯥꯔꯦ ꯑꯩ ꯁꯤꯗ ꯎꯔꯤꯕ ꯁꯪꯁꯤꯅ ꯃꯌꯥꯝꯒꯤ ꯄꯣꯊꯥ ꯁꯪꯅꯤ ꯁꯤ ꯃꯉꯥꯏꯔꯦ ꯑꯗꯨꯒ ꯊꯣꯏꯗꯣꯛꯄ ꯁꯤ ꯅꯠꯇꯕ ꯑꯇꯣꯞꯄꯗꯤ ꯀꯟꯅ ꯁꯦꯝꯒꯠꯂꯛꯏꯕ ꯑꯣꯏꯕꯅꯤꯅ ꯀꯌꯥꯗꯤ ꯂꯩꯇ꯭ꯔꯦ ꯍꯥꯏꯇꯥꯔꯦ ꯑꯗꯨ ꯃꯔꯨꯑꯣꯏꯅ ꯁꯤꯒꯤ ꯚ꯭ꯌꯨ ꯃꯌꯥꯝꯅ ꯌꯥꯝ ꯄꯥꯝꯅꯔꯤꯕ ꯚ꯭ꯌꯨꯁꯦ ꯁꯤꯁꯤꯃꯗꯤ ꯐꯖꯅ ꯐꯖꯔꯦ ꯁꯤꯃꯗꯤ ꯍꯥꯏꯗꯤ ꯃꯐꯝꯁꯦ ꯌꯥꯝ ꯆꯥꯅ ꯊꯝꯕ ꯑꯗꯨꯒ ꯌꯥꯝ ꯃꯑꯣꯡ ꯃꯔꯤꯟ ꯇꯥꯅ ꯁꯦꯝꯃꯒ ꯂꯩ ꯍꯥꯏꯇꯥꯔꯦ ꯁꯤꯃꯗꯤ ꯑꯗꯨ ꯁꯤꯅꯤ ꯉꯁꯤꯒꯤ ꯑꯅꯧꯕ ꯒꯥꯔꯗꯦꯟꯁꯤꯒꯤ ꯁꯝꯂꯞꯄ ꯋꯥꯔꯤ ꯍꯥꯏꯇꯥꯔꯦ ꯁꯝꯂꯞꯄ ꯚ꯭ꯌꯨ ꯑꯗꯣ ꯑꯩꯅ ꯁꯨꯝ ꯈꯟꯕꯗꯗꯤ ꯃꯌꯥꯝ ꯄꯨꯝꯅꯃꯛ ꯂꯥꯛꯑꯒ ꯁꯤꯗꯤ ꯐꯖꯅ ꯑꯝꯇꯪ ꯑꯦꯛꯁꯄꯤꯔꯤꯌꯦꯟꯁ ꯇꯧꯕꯗꯤ ꯐꯒꯅꯦꯅ ꯈꯜꯂꯤ ꯃꯔꯨꯑꯣꯏꯅ ꯅꯣꯡ ꯆꯨꯕ ꯅꯨꯃꯤꯠꯀꯨꯝꯕ ꯅꯠꯇ꯭ꯔꯒ ꯋꯦꯗꯔꯁꯤ ꯈꯔ ꯐꯥꯏꯟ ꯑꯣꯏꯕ ꯍꯥꯏꯗꯤ ꯈꯔ ꯅꯨꯡꯁꯥ ꯁꯥꯗꯕ ꯃꯇꯝ ꯑꯃꯗ ꯂꯥꯛꯑꯒꯗꯤ ꯈ꯭ꯋꯥꯏꯗꯒꯤ ꯅꯨꯡꯉꯥꯏꯕ ꯃꯇꯝ ꯑꯣꯏꯒꯅꯤ ꯅꯨꯡꯁꯥ ꯈꯤꯇꯪ ꯁꯥꯔꯒꯗꯤ ꯃꯐꯝꯁꯦ ꯐꯖꯕ ꯑꯃꯁꯨ ꯀꯌꯥ ꯈꯪꯗꯕꯁꯨ ꯌꯥꯏ ꯑꯗꯣ ꯅꯨꯡꯁꯥ ꯈꯤꯇꯪ ꯏꯪꯗꯕ ꯃꯇꯝꯗ ꯂꯥꯛꯑꯒꯗꯤ ꯃꯐꯝꯁꯦ ꯑꯃꯨꯛꯀ ꯍꯦꯟꯅ ꯍꯥꯏꯗꯤ ꯐꯖꯔꯤꯕꯁꯤꯒꯤ ꯃꯊꯛꯇ ꯑꯃꯨꯛꯀ ꯍꯦꯟꯅ ꯐꯖꯕꯗꯨ ꯑꯣꯏꯅꯤ ꯍꯥꯏꯇꯥꯔꯦ ꯊꯦꯡꯛ ꯌꯨ ꯐꯣꯔ ꯋꯥꯆꯤꯡ ꯑꯦꯚ꯭ꯔꯤꯋꯥꯟ ꯈꯨꯔꯨꯝꯖꯔꯤ